ꯑꯍꯥꯟꯕꯗ ꯌꯥꯝꯅ ꯃꯔꯨꯑꯣꯏꯕ ꯄꯥꯎ ꯑꯃ ꯀꯪꯂꯥ ꯄꯥꯎꯗꯒꯤ ꯂꯧꯈꯠꯆꯒꯦ꯫ UNHRꯗ ꯋꯥꯀꯠꯂꯒꯅꯤ, World Kuki Zo Intellectual Council Headquarter ꯁꯣꯡꯄꯤ ꯂꯝꯀꯥ ꯆꯨꯔꯥꯆꯥꯟꯄꯨꯔꯒꯤ ꯆꯦꯔꯣꯜ ꯑꯃꯅ ꯉꯔꯥꯡ ꯑꯌꯨꯛ ꯄꯨꯡ 8 ꯂꯣꯝ ꯇꯥꯕꯗ ꯀꯃꯨ ꯁꯥꯏꯆꯣꯡ ꯑꯃꯗꯤ ꯁꯣꯡꯐꯨꯜ ꯈꯨꯜ ꯑꯅꯤꯒꯤ ꯃꯔꯛꯇ ꯑꯔꯥꯝꯕꯥꯏ ꯇꯦꯡꯒꯣꯜ ꯁꯦꯟꯇ꯭ꯔꯦꯜ ꯐꯣꯔꯁ ꯑꯃꯗꯤ ꯃꯅꯤꯄꯨꯔꯤ ꯄꯨꯂꯤꯁꯀꯤ ꯑꯄꯨꯟꯕ ꯈꯨꯠꯄꯨꯒꯤ ꯃꯈꯨꯠꯇ ꯀꯨꯀꯤ ꯖꯣꯒꯤ ꯚꯤꯂꯦꯖ ꯚꯣꯂꯨꯟꯇꯤꯌꯔ ꯑꯅꯤ ꯁꯤꯈꯤꯕ ꯑꯁꯤ ꯃꯤꯅꯨꯡꯁꯤ ꯌꯥꯎꯗꯕ ꯃꯤꯍꯥꯠꯅꯤ꯫ ꯊꯧꯑꯣꯡ ꯑꯁꯤ ꯀꯟꯗꯦꯝ ꯇꯧꯏ꯫ ꯍꯤꯔꯝ ꯑꯁꯤꯒꯤ ꯃꯇꯥꯡꯗ ꯌꯨꯅꯥꯏꯇꯦꯗ ꯍ꯭ꯌꯨꯃꯦꯟ ꯔꯥꯏꯠ ꯀꯃꯤꯁꯟꯗ ꯋꯥꯀꯠꯂꯒꯅꯤ ꯍꯥꯏꯕꯒ ꯂꯣꯏꯅꯅ ꯌꯨꯅꯤꯌꯟ ꯍꯣꯝ ꯃꯤꯅꯤꯁꯇꯔꯅ ꯍꯤꯔꯝ ꯑꯁꯤꯒꯤ ꯃꯇꯥꯡꯗ ꯌꯦꯡꯁꯤꯟꯅꯕ ꯀꯥꯎꯟꯁꯤꯜ ꯑꯁꯤꯒꯤ ꯆꯦꯔꯣꯜ ꯑꯃꯅ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯀꯪꯂꯩꯄꯥꯛꯀꯤ ꯃꯩꯔꯥꯗꯒꯤ ꯂꯧꯈꯠꯆꯒꯦ꯫ ꯅꯣꯡꯃꯩ ꯀꯥꯞꯇꯨꯅ ꯀꯣꯡꯒ꯭ꯔꯦꯁꯀꯤ ꯃꯤꯔꯦꯞ ꯕꯤꯃꯣꯜꯒ ꯃꯤꯌꯥꯝꯒ ꯎꯅꯕꯒꯤ ꯊꯧꯔꯝ ꯊꯨꯒꯥꯏꯈꯤꯕꯒꯤ ꯃꯇꯥꯡꯗ CEOꯗ ꯋꯥꯀꯠꯈ꯭ꯔꯦ꯫ 18ꯁꯨꯕ ꯂꯣꯛ ꯁꯚꯥ ꯏꯂꯦꯛꯁꯟꯗ ꯃꯅꯤꯄꯨꯔꯒꯤ ꯏꯟꯅꯔ ꯄꯥꯔꯂꯤꯌꯥꯃꯦꯟꯇꯔꯤ ꯀꯣꯟꯁꯇꯤꯇ꯭ꯌꯨꯁꯟꯗ ꯀꯣꯡꯒ꯭ꯔꯦꯁꯀꯤ ꯃꯤꯔꯦꯞ ꯑꯣꯏꯔꯤꯕ ꯑꯉꯣꯝꯁꯥ ꯕꯤꯃꯣꯜ ꯑꯀꯣꯏꯖꯝꯒꯤ ꯃꯣꯏꯔꯥꯡ ꯐꯥꯏꯔꯦꯟꯕꯝ ꯂꯩꯀꯥꯏ ꯃꯥꯟꯗꯣꯞꯇ ꯃꯐꯝꯗꯨꯒꯤ ꯃꯤꯌꯥꯝꯒ ꯏꯟꯇꯔꯦꯛꯁꯟ ꯄ꯭ꯔꯣꯒ꯭ꯔꯥꯝ ꯄꯥꯡꯊꯣꯛꯅꯕ ꯊꯧꯔꯥꯡ ꯇꯧꯔꯤꯉꯩꯗ ꯁꯛꯈꯪꯗꯕꯁꯤꯡꯅ ꯕ꯭ꯂꯦꯡ ꯐꯥꯌꯔ ꯇꯧꯗꯨꯅ ꯃꯤꯌꯥꯝꯗ ꯑꯀꯤ ꯑꯈꯪ ꯄꯣꯛꯍꯟꯈꯤꯕ ꯑꯗꯨ ꯌꯥꯅꯤꯡꯗꯕ ꯐꯣꯡꯗꯣꯛꯇꯨꯅ CEO ꯃꯅꯤꯄꯨꯔꯅ ꯌꯦꯡꯁꯤꯟꯕꯤꯅꯕ ꯉꯔꯥꯡ MPCCꯒꯤ ꯃꯥꯏꯀꯩꯗꯒꯤ ꯇꯛꯁꯤꯟꯈ꯭ꯔꯦ꯫ AICCꯒꯤ ꯏꯟꯆꯥꯔꯖ ꯀꯦ ꯒꯤꯔꯤꯁ ꯆꯣꯗꯣꯟꯀꯔ ꯑꯃꯁꯨꯡ MPCCꯒꯤ ꯄ꯭ꯔꯁꯤꯗꯦꯟꯠ ꯀꯦ ꯃꯦꯘꯆꯟꯗ꯭ꯔꯒ ꯂꯣꯏꯅꯅ ꯂꯝꯐꯦꯜꯗ ꯂꯩꯕ ꯆꯤꯐ ꯏꯂꯦꯛꯇꯣꯔꯦꯜ ꯑꯣꯐꯤꯁꯔ ꯃꯅꯤꯄꯨꯔꯒꯤ ꯑꯣꯐꯤꯁꯇ ꯆꯠꯇꯨꯅ ꯊꯧꯗꯣꯛ ꯑꯗꯨꯒꯤ ꯃꯇꯥꯡꯗ CEOꯒ ꯎꯅꯗꯨꯅ ꯋꯥꯔꯤ ꯁꯥꯅꯈꯤꯕꯒ ꯂꯣꯏꯅꯅ ꯊꯧꯗꯣꯛ ꯑꯗꯨꯒꯤ ꯃꯇꯥꯡꯗ CEOꯅ ꯀꯨꯞꯅ ꯌꯦꯡꯁꯤꯜꯂꯒꯅꯤ ꯍꯥꯏꯕꯒ ꯊꯥꯖꯕ ꯄꯤꯔꯛꯈꯤ ꯍꯥꯏꯔꯤ꯫ ꯄꯥꯎ ꯑꯁꯤꯅ ꯍꯥꯏ, CEOꯒ ꯎꯅꯔꯕ ꯃꯇꯨꯡꯗ ꯄꯥꯎꯃꯤꯁꯤꯡꯗ ꯋꯥ ꯉꯥꯡꯂꯗꯨꯅ AICCꯒꯤ ꯏꯟꯆꯥꯔꯖ ꯒꯤꯔꯤꯁꯅ ꯍꯥꯏ, ꯉꯔꯥꯡ ꯁꯛꯈꯪꯗꯕꯁꯤꯡꯅ ꯅꯣꯡꯃꯩ ꯕ꯭ꯂꯦꯡ ꯐꯥꯌꯔ ꯇꯧꯗꯨꯅ ꯃꯤꯌꯥꯝ ꯇꯟꯈꯥꯏꯕꯒꯤ ꯊꯧꯗꯣꯛ ꯑꯗꯨ ꯚꯣꯇꯔꯁꯤꯡꯕꯨ ꯑꯇꯝꯅꯅ ꯀꯤꯍꯟ ꯈꯪꯍꯟꯕꯅꯤ꯫ ꯃꯤꯈꯜꯗ ꯚꯣꯇꯔꯁꯤꯡꯅ ꯃꯥꯅ ꯃꯥꯅ ꯄꯥꯝꯖꯕ ꯃꯤꯔꯦꯞꯇ ꯑꯗꯨꯃꯛ ꯚꯣꯠ ꯊꯥꯊꯖꯁꯅꯨ, ꯃꯗꯨ ꯅꯠꯇꯅ ꯀꯤꯍꯟ ꯈꯪꯕꯅꯆꯤꯡꯕ ꯀꯌꯥ ꯇꯧꯗꯨꯅ ꯚꯣꯇꯔꯁꯤꯡꯕꯨ ꯍꯨꯟꯗꯨꯅ ꯄꯨꯕ ꯌꯥꯔꯣꯏ꯫ ꯚꯣꯇꯔꯁꯤꯡꯒꯤ ꯔꯥꯏꯠꯁ ꯃꯠꯄ ꯌꯥꯕ ꯊꯕꯛꯁꯤꯡ ꯇꯧꯕꯤꯒꯅꯨ꯫ ꯑꯁꯦꯡꯕ ꯑꯆꯨꯝꯕ ꯃꯤꯈꯜ ꯑꯣꯏꯍꯟꯅꯕ CEOꯒꯤ ꯃꯥꯏꯀꯩꯗꯒꯤ ꯑꯍꯦꯟꯕ ꯊꯕꯛ ꯄꯥꯏꯈꯠꯄꯤꯌꯨ ꯍꯥꯏꯈꯤ꯫ CEOꯒ ꯎꯅꯕ ꯑꯗꯨꯗ ꯁꯔꯨꯛ ꯌꯥꯈꯤꯕ MPCCꯒꯤ ꯄ꯭ꯔꯁꯤꯗꯦꯟꯠ ꯀꯦ ꯃꯦꯘꯆꯟꯗ꯭ꯔꯅ ꯐꯣꯡꯗꯣꯛꯈꯤꯕꯗ, ꯀꯣꯡꯒ꯭ꯔꯦꯁꯀꯤ ꯃꯤꯔꯦꯞꯀ ꯃꯤꯌꯥꯝꯒ ꯁꯛꯈꯪ ꯃꯥꯏꯈꯪꯅꯕ ꯊꯧꯔꯝ ꯑꯗꯨ ꯊꯨꯒꯥꯏꯅꯕ ꯅꯣꯡꯃꯩ ꯀꯥꯞꯇꯨꯅ ꯚꯣꯇꯔꯁꯤꯡꯗ ꯑꯀꯤ ꯑꯈꯪ ꯄꯣꯛꯍꯟꯕꯅꯆꯤꯡꯕ ꯊꯧꯑꯣꯡ ꯆꯠꯊꯔꯛꯄ ꯑꯁꯤ ꯅꯨꯡꯉꯥꯏꯇꯦ꯫ ꯃꯈꯥ ꯇꯥꯅ ꯑꯁꯤꯒꯨꯝꯕ ꯊꯧꯗꯣꯛꯁꯤꯡ ꯑꯁꯤ ꯊꯣꯔꯛꯄ ꯇꯥꯔꯕꯗꯤ ꯅꯤꯌꯝ ꯆꯨꯝꯅ ꯑꯃꯗꯤ ꯑꯁꯦꯡꯕ ꯃꯤꯈꯜ ꯄꯥꯡꯊꯣꯛꯄ ꯉꯝꯂꯛꯂꯣꯏ ꯍꯥꯏꯈꯤ꯫